ꯃꯌꯥꯝ ꯉꯁꯤꯗꯤꯀꯣ ꯏꯃꯥꯟꯅꯕꯤꯒꯤ ꯕꯥꯔꯗꯦ ꯂꯥꯛꯏꯅꯦꯕ ꯉꯁꯥꯏꯅ ꯂꯥꯛꯑꯝꯃꯕꯅꯦ ꯑꯩꯁꯦ ꯑꯗꯣ ꯗꯥꯕꯣ ꯃꯥ ꯗ꯭ꯌꯨꯇꯤ ꯇꯧꯕꯗꯣ ꯑꯗꯨ ꯃꯥ ꯑꯃꯨꯛ ꯂꯧꯔꯨꯕꯅꯦꯕ ꯒꯥꯔꯤꯗꯣ ꯑꯩꯅ ꯂꯧꯍꯧꯕꯒꯤ ꯏꯃꯥꯟꯅꯕꯤ ꯃꯌꯨꯝ ꯌꯧꯔꯦ ꯑꯉꯥꯡ ꯃꯌꯥꯝ ꯂꯥꯡꯕꯗ ꯌꯨꯝꯁꯦ ꯄꯣꯛꯈꯥꯏꯗꯧꯔꯦ ꯁꯣꯝꯗꯅ ꯑꯉꯥꯡꯒꯤ ꯄꯥꯔꯇꯤ ꯂꯣꯏꯔꯦ ꯗ꯭ꯔꯃꯥ ꯇꯧꯔꯤ ꯃꯣꯏ ꯂꯤꯂꯥ ꯁꯥꯟꯅꯔꯤ ꯏꯆꯥꯅꯨꯄꯥꯒꯁꯨ ꯂꯣꯏꯔꯦ ꯉꯁꯤꯗꯤ ꯌꯥꯝꯃꯦ ꯃꯣꯏ ꯃꯌꯥꯝ ꯑꯅꯤ ꯋꯥꯠꯂꯤ ꯁꯤꯁꯨ ꯂꯤꯂꯣꯡꯗꯒꯤ ꯃꯣꯏ ꯑꯅꯤ ꯋꯥꯠꯂꯤ ꯂꯥꯛꯇ꯭ꯔꯤ ꯇꯧꯔꯤꯁꯦ ꯌꯦꯡꯉꯣ ꯄꯣꯛꯈꯥꯏꯗꯧꯔꯦ ꯏꯃꯨꯡꯒ ꯑꯉꯥꯡꯒꯤ ꯄꯥꯔꯇꯤ ꯆꯥꯕ ꯊꯛꯄ ꯍꯧꯔꯤ ꯀꯟꯅ ꯄꯣꯏꯔꯩ ꯀꯥꯏ ꯆꯠꯈ꯭ꯔꯦ ꯄꯣꯏꯔꯩ ꯀꯥꯏ ꯆꯠꯈ꯭ꯔꯦ ꯄꯣꯏꯔꯩ ꯂꯥꯛꯑꯣ ꯅꯪ ꯆꯥꯔꯣ ꯂꯥꯛꯑꯣ ꯅꯪ ꯃꯤꯡ ꯍꯥꯏꯅꯔꯣ ꯑꯕꯦꯝꯃꯒꯤ ꯃꯤꯡꯅ ꯀꯩ ꯍꯥꯏꯕ ꯚꯤꯛꯇꯣꯔꯤꯌꯥ ꯁꯤ ꯀꯩ ꯃꯃꯤꯡ ꯀꯩ ꯀꯧꯕ ꯍꯥꯏꯔꯣ ꯃꯃꯤꯡ ꯍꯥꯏꯔꯣ ꯐꯣꯟ ꯌꯦꯡꯕꯗ ꯇꯥꯡꯗ꯭ꯔꯦ ꯐꯣꯟ ꯌꯦꯡꯕꯗ ꯃꯣꯏ ꯑꯍꯨꯝꯗꯤ ꯇꯥꯗ꯭ꯔꯦ ꯑꯉꯥꯡ ꯃꯌꯥꯝꯁꯦ ꯆꯠꯇꯣꯛꯑꯦ ꯑꯗꯨꯒꯅꯦ ꯐꯣꯟ ꯑꯃꯗꯅꯦ ꯃꯣꯏꯅ ꯃꯌꯥꯝ ꯌꯣꯝꯃꯤꯁꯦ ꯑꯕꯦꯝꯃ ꯃꯆꯥ ꯂꯩꯔꯤ ꯑꯕꯦꯝꯃ ꯃꯆꯥꯅ ꯃꯔꯝ ꯃꯌꯥꯝ ꯃꯣꯛꯏ ꯏꯆꯥꯅꯨꯄꯥ ꯆꯥꯛ ꯏꯜꯂꯤꯅꯤ ꯃꯌꯥꯝ ꯆꯥꯕꯗ ꯃꯥ ꯃꯣꯔꯣꯛ ꯁꯥꯏꯅ ꯆꯥꯗꯕꯒꯤ ꯑꯩꯅ ꯌꯦꯔꯨꯝꯒ ꯑꯃꯗꯤ ꯆꯝꯐꯨꯠꯅꯤ ꯑꯕꯦꯝꯃ ꯃꯆꯥ ꯃꯥ ꯆꯥꯛ ꯌꯥꯝ ꯄꯥꯝꯃꯦ ꯆꯥꯛ ꯏꯜꯂꯣꯅ ꯍꯧꯒꯠꯇꯅ ꯆꯪꯁꯤꯜꯂꯛꯏꯕ ꯏꯅꯥꯛꯇ ꯁꯤꯅ ꯑꯩꯈꯣꯏꯒꯤ ꯆꯥꯅꯕꯅꯤ ꯃꯊꯦꯜ ꯃꯌꯥꯝꯁꯦ ꯃꯊꯟꯇ ꯍꯣꯠꯅꯔꯝꯃꯤꯅꯤ ꯆꯝꯐꯨꯠ ꯁꯨꯕꯨꯡꯒ ꯉꯄꯥꯏꯒ ꯊꯣꯡꯕ ꯑꯃ ꯍꯥꯎꯔꯅꯤ ꯃꯅꯝ ꯌꯥꯝ ꯅꯨꯡꯁꯤꯌꯦ ꯎꯇꯤꯅꯦ ꯎꯇꯤꯁꯦ ꯑꯉꯥꯡꯒꯤ ꯏꯟꯕꯗ ꯈꯤꯇꯪ ꯇꯪꯉ ꯌꯦꯡꯉ ꯌꯥꯝ ꯍꯥꯎꯋꯦ ꯑꯗꯩ ꯁꯂꯥꯠꯀꯤ ꯃꯁꯛꯁꯤ ꯈꯨꯐꯖ ꯑꯃ ꯆꯥꯛꯁꯤꯗ ꯂꯩꯔꯦ ꯄꯨꯟꯅ ꯆꯤꯆꯦꯁꯦ ꯉꯁꯥꯏꯒꯤ ꯆꯂꯨꯛ ꯐꯖꯕꯗꯣ ꯑꯗꯨꯅ ꯅꯨꯄꯥ ꯃꯌꯥꯝꯒꯤ ꯄꯤꯊꯣꯛꯈ꯭ꯔꯦ ꯅꯨꯄꯤꯉꯩꯒꯤ ꯁꯤꯗ ꯇꯥꯔꯦ ꯃꯥꯏꯆꯥꯁꯦ ꯊꯣꯏꯍꯣꯏꯗ ꯃꯆꯥꯅꯨꯄꯤꯒꯤ ꯕꯥꯔꯗꯦ ꯌꯥꯎꯕ ꯆꯠꯂꯤꯅꯦ ꯁꯤꯗ ꯐꯥꯎꯖꯜꯂꯒ ꯂꯥꯛꯑꯦ ꯃꯥꯒꯤ ꯊꯥꯡꯁꯤꯁꯨ ꯄꯥꯏꯕꯤꯔꯛꯑꯦ ꯃꯆꯥꯒꯤ ꯀꯩꯁꯨ ꯂꯩꯕꯤꯗ꯭ꯔꯦ ꯕꯣꯏ ꯑꯣꯏꯅ ꯂꯩꯕꯤꯔꯦ ꯕꯣꯏꯒ ꯄꯦꯟꯁꯤꯜꯒ ꯆꯣꯀ꯭ꯂꯦꯠ ꯈꯔ ꯌꯥꯎꯔꯦ ꯏꯆꯥꯅꯨꯄꯥꯁꯦ ꯃꯃꯥꯡꯗ ꯌꯦꯡꯉꯨ ꯁꯤꯗ ꯌꯦꯡꯉꯨꯅꯦ ꯍꯣꯏ ꯃꯣꯏ ꯃꯌꯨꯝ ꯌꯧꯔꯒ ꯑꯃꯨꯛ ꯅꯝꯃꯛꯑꯒꯦ ꯖꯤꯂꯤꯕꯤꯁꯦ ꯏꯃꯥꯟꯅꯕꯤꯅ ꯍꯧꯔꯤꯅꯦ ꯊꯣꯏꯅ ꯃꯥꯏ ꯃꯆꯥꯒꯤ ꯕꯥꯔꯗꯦꯒꯤ ꯃꯈꯜ ꯌꯥꯝ ꯇꯧꯔꯤ ꯐꯖꯩ ꯌꯥꯝ ꯍꯩ ꯍꯥꯏꯕ ꯃꯥꯁꯦ ꯊꯣꯡ ꯊꯥꯛꯄꯁꯦ ꯌꯥꯝ ꯍꯩ ꯆꯠꯇꯕ ꯑꯃ ꯀꯩꯅꯣ ꯂꯧꯈ꯭ꯔꯦ ꯏꯆꯥ ꯅꯨꯄꯥꯅ ꯑꯃ ꯍꯧꯔꯤꯁꯤꯅꯦ ꯂꯣꯏꯁꯤꯜꯂꯛꯑꯦ ꯆꯧ ꯐꯨꯠꯂꯤ ꯆꯧꯒꯤ ꯕꯦꯁꯀꯤ ꯑꯣꯏꯅ ꯇꯧꯔꯦ ꯆꯥꯗꯕ ꯃꯤ ꯌꯥꯎꯅꯕꯒꯤꯀꯣ ꯃꯣꯏ ꯑꯉꯥꯡꯈꯩ बर्थडे से कनाई नो जेसिका क्या हटते जाओ बैठ ना मायो मायो जेसिका बर्थडे की थाली खाओ भी रखना